ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯏꯆꯥ ꯂꯥꯏꯁꯪ ꯍꯥꯏꯔꯤꯕ ꯋꯥꯔꯤ ꯑꯗꯨꯒꯤ ꯑꯍꯨꯝꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯑꯁꯨꯝꯅ ꯕꯣꯒꯦꯜꯅ ꯇꯨꯡꯗ ꯈꯪꯂꯩ ꯂꯩꯊꯣꯔꯛꯄꯗꯗꯤ ꯃꯨꯁꯤꯟ ꯃꯨꯕ ꯃꯃꯤ ꯑꯃ ꯃꯍꯥꯛꯀꯤ ꯃꯥꯏꯀꯩ ꯇꯝꯅ ꯆꯦꯟꯁꯤꯜꯂꯛꯂꯤ꯫ ꯑꯗꯨꯒ ꯈꯪꯍꯧꯗꯅ ꯄꯨꯡꯆꯥꯏ ꯆꯥꯏꯗꯨꯅ ꯃꯥꯡꯈ꯭ꯔꯦ꯫ ꯃꯗꯨ ꯎꯕꯗ ꯕꯣꯒꯦꯜꯗꯣ ꯈꯪꯄ꯭ꯔꯦꯛ ꯈꯪꯗꯨꯅ ꯇꯨꯡ ꯍꯟꯕꯗ ꯈꯣꯡꯐꯝ ꯆꯥꯍꯧꯗꯕꯗꯒꯤ ꯂꯣꯡꯈ꯭ꯔꯥꯛ ꯂꯣꯡꯅ ꯇꯨꯔꯤꯕꯅꯤ꯫ ꯕꯣꯒꯦꯜꯅ ꯑꯗꯨꯝꯅ ꯇꯨꯕꯗꯨꯗ ꯃꯍꯥꯛꯀꯤ ꯃꯃꯥꯡꯗ ꯑꯃꯗꯤ ꯃꯇꯨꯡꯂꯣꯝꯗ ꯂꯥꯛꯄ ꯃꯤꯁꯤꯡ "ꯀꯩꯗꯧꯔꯦ, ꯀꯩꯗꯧꯔꯦ?" ꯍꯥꯏꯗꯨꯅ ꯆꯦꯟꯁꯤꯟꯅꯔꯛꯏ꯫ ꯕꯣꯒꯦꯜꯅ, "ꯀꯩꯁꯨ ꯇꯧꯗꯦꯗ, ꯈꯣꯡꯐꯝ ꯆꯥꯍꯧꯗꯗꯅ ꯇꯨꯁꯜꯂꯤꯕꯅꯤ꯫" "ꯑꯣ, ꯑꯗꯨꯒ ꯅꯪꯅ ꯍꯧꯖꯤꯛ ꯈꯪꯈ꯭ꯔꯤꯕꯗꯨꯅ ꯀꯔꯤ?" "ꯀꯩꯁꯨ ꯅꯠꯇꯦꯗ꯫ ꯍꯨꯏ ꯑꯃ ꯁꯣꯝꯗ ꯆꯦꯟꯁꯤꯟꯈꯤꯕ, ꯑꯗꯨꯗꯩ ꯈꯪꯉꯨꯔꯦ꯫" "ꯑꯣ, ꯍꯦꯔꯥ, ꯍꯨꯏꯗ ꯈꯪꯕ? ꯁꯦ, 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 ꯅꯪ ꯀꯩꯊꯦꯜ ꯆꯠꯄ ꯅꯠꯇ꯭ꯔꯣ?" "ꯍꯣꯏ, ꯃꯥꯅꯤ꯫" "ꯑꯗꯨꯗꯤ ꯑꯩꯈꯣꯏꯒ ꯄꯨꯟꯅ ꯆꯠꯃꯤꯟꯅꯈ꯭ꯔꯁꯤ ꯂꯥꯛꯑꯣꯁꯦ꯫" ꯃꯈꯣꯏ ꯃꯌꯥꯝꯗꯣ ꯋꯥꯔꯤ ꯁꯥꯟꯅ ꯁꯥꯟꯅ ꯕꯣꯒꯦꯜꯒ ꯑꯗꯨꯃꯛ ꯆꯠꯈ꯭ꯔꯦ꯫ ꯕꯣꯒꯦꯜ ꯃꯌꯥꯝꯒ ꯋꯥꯔꯤ ꯁꯥꯟꯅꯖꯔꯕꯁꯨ ꯍꯧꯖꯤꯛ ꯃꯍꯥꯛꯅ ꯎꯈ꯭ꯔꯤꯕ ꯇꯧꯈ꯭ꯔꯤꯕꯗꯨꯕꯨ ꯀꯔꯤꯅꯣ ꯍꯥꯏꯗꯨꯅ ꯃꯊꯃꯣꯏꯗꯗꯤ ꯏꯆꯤꯡ ꯆꯤꯡꯅꯔꯤꯕꯅꯤ꯫ ꯃꯇꯧ ꯑꯁꯨꯝꯅ ꯕꯣꯒꯦꯜ ꯀꯩꯊꯦꯜ ꯌꯧꯔꯕꯗ ꯐꯖꯔꯕ ꯉꯥ ꯑꯆꯧꯕ ꯑꯃ ꯂꯩꯔꯤ꯫ ꯃꯗꯨꯗ ꯊꯥꯛꯅꯅꯕ ꯃꯔꯣꯏ ꯃꯄꯥꯡ, ꯏꯟꯁꯥꯡ ꯅꯥꯄꯤ, ꯍꯋꯥꯏ ꯊꯔꯥꯛ, ꯈꯥꯃꯦꯟ ꯑꯁꯤꯟꯕꯅꯆꯤꯡꯕ ꯄꯨꯝꯅꯃꯛ ꯁꯨꯅ ꯂꯩꯔꯕ ꯃꯇꯨꯡ ꯃꯌꯨꯝꯂꯣꯝꯗ ꯋꯥꯈꯜ ꯅꯨꯡꯉꯥꯏꯅ ꯍꯜꯂꯛꯂꯤ꯫ ꯏꯁꯩ ꯉꯪꯅ ꯉꯪꯅ ꯂꯥꯛꯄꯅ ꯉꯁꯥꯏ ꯊꯣꯛꯈꯤꯕ ꯊꯧꯗꯣꯛ ꯑꯗꯣ ꯄꯨꯡꯀꯥꯎ ꯀꯥꯎꯔꯨꯔꯕꯅꯤ꯫ ꯃꯍꯥꯛꯅ ꯍꯜꯂꯛꯂꯤꯕ ꯑꯁꯤꯁꯨ ꯃꯈꯣꯏꯒꯤ ꯃꯃꯥꯟꯅꯕ ꯑꯃꯒ ꯑꯗꯨꯛ ꯍꯜꯂꯛꯂꯤꯕꯅꯤ꯫ ꯑꯗꯨꯕꯨ ꯃꯃꯥꯟꯅꯕ ꯑꯗꯨꯗꯤ ꯑꯗꯨꯋꯥꯏꯗꯒꯤ ꯑꯣꯏꯕꯅꯤꯅ ꯂꯩꯔꯛ ꯃꯥꯒꯤ ꯊꯣꯡꯒꯥꯜ ꯌꯧꯔꯕꯅ ꯑꯗꯨꯃꯛ ꯂꯩꯍꯧꯔꯤ꯫ ꯕꯣꯒꯦꯜꯁꯨ ꯊꯣꯏꯅ ꯍꯦꯟꯅ ꯈꯟꯖꯤꯜꯂꯨꯗꯦ, ꯑꯗꯨꯃꯛ ꯃꯌꯨꯝ ꯌꯧꯅꯅꯕ ꯂꯥꯛꯏ꯫ ꯃꯇꯝꯁꯤ ꯅꯨꯃꯤꯗꯥꯡꯒꯤ ꯄꯨꯡ 6 ꯈꯔ ꯍꯦꯜꯂꯕꯅꯤ꯫ ꯕꯣꯒꯦꯜꯅ ꯑꯗꯨꯝꯅ ꯂꯥꯛꯄ ꯃꯇꯝꯗ ꯉꯁꯥꯏ ꯖꯒꯥꯗꯣ ꯍꯦꯛ ꯌꯧꯁꯤꯜꯂꯛꯄꯒ ꯉꯁꯥꯏ ꯇꯧꯈꯤꯕꯗꯣ ꯈꯪꯅꯤꯡ ꯅꯤꯡꯁꯤꯡꯂꯛꯏ꯫ ꯃꯍꯥꯛꯀꯤ ꯋꯥꯈꯜꯅꯕꯨ ꯑꯣꯏꯔꯤꯕ꯭ꯔꯥ, ꯅꯠꯇ꯭ꯔꯒꯅ ꯑꯋꯣꯏꯕꯃꯛꯀꯤꯕꯨ ꯇꯧꯔꯛꯂꯤꯕ꯭ꯔꯥ? ꯖꯒꯥ ꯑꯗꯨ ꯌꯧꯔꯛꯄꯗ ꯃꯁꯥ ꯑꯗꯣ ꯕꯪ ꯂꯥꯎꯅ ꯁꯥꯒꯠꯂꯛꯏ꯫ ꯑꯗꯨꯝꯅ ꯂꯤꯝꯐꯨ ꯂꯤꯝꯐꯨ ꯁꯥꯒꯠꯂꯛꯄ ꯑꯗꯨꯗ ꯕꯣꯒꯦꯜ ꯀꯔꯤꯒꯨꯝꯕ ꯑꯃꯗꯤ ꯇꯧꯔꯛꯂꯦ ꯍꯥꯏꯕꯁꯦ ꯈꯪꯕꯗꯒꯤ ꯃꯐꯝ ꯑꯗꯨ ꯊꯥꯗꯣꯛꯇꯨꯅ ꯄꯔꯞ ꯄꯔꯞ ꯆꯠꯅꯅꯕ ꯍꯣꯠꯅꯔꯤ꯫ ꯇꯥꯟꯖꯥ ꯑꯗꯨꯗ ꯃꯍꯥꯛꯀꯤ ꯃꯀꯣꯛꯇ ꯀꯔꯤꯒꯨꯝꯕ ꯄꯣꯠꯁꯛ ꯑꯃꯅ ꯅꯣꯝꯕꯒꯤ ꯍꯥꯏꯕꯒꯤ ꯁꯥꯎꯍꯨꯝ ꯑꯃ ꯑꯗꯨꯛ ꯐꯪꯂꯛꯄꯗ, "ꯀꯔꯤꯅꯣꯅꯦꯍꯦ?" ꯍꯥꯏꯗꯨꯅ ꯃꯊꯛꯇ ꯊꯣꯛ ꯍꯦꯛ ꯆꯦꯟꯈꯠꯂꯨꯔꯦ꯫ ꯃꯇꯝ ꯑꯗꯨꯗ ꯃꯍꯥꯛꯀꯤ ꯀꯣꯛꯀꯤ ꯃꯄꯥ ꯑꯗꯨꯗ ꯐꯨꯠ 10ꯔꯣꯝ ꯋꯥꯡꯈꯠꯅ ꯀꯔꯤꯒꯨꯝꯕ ꯃꯃꯤ ꯑꯃ ꯄꯥꯏꯔꯒ ꯂꯩꯕꯗꯧꯅ ꯇꯧꯔꯤꯕꯗꯨ ꯕꯨꯒꯦꯜꯅ ꯎꯕꯗꯒꯤ, "ꯍꯩꯁ, ꯃꯁꯤꯗꯤ ꯌꯥꯔꯔꯣꯏ, ꯀꯔꯤꯅꯣꯃ ꯁꯤꯔꯤ" ꯍꯥꯏꯗꯨꯅ ꯃꯈꯨꯠꯇ ꯂꯩꯋꯥ ꯈꯔ ꯁꯣꯜꯂꯒ ꯃꯍꯥꯛ ꯃꯁꯥꯗ ꯅꯥꯟꯊꯖꯩ꯫ ꯃꯗꯨꯒꯤ ꯃꯇꯨꯡ ꯃꯌꯨꯝ ꯌꯧꯅꯕ ꯄꯔꯞ ꯄꯔꯞ ꯆꯠꯂꯤ꯫ ꯂꯥꯏꯕꯛꯅ ꯐꯔꯤꯕꯁꯨ ꯅꯤꯄꯥ ꯑꯃ ꯁꯥꯏꯀꯜ ꯊꯧꯔꯒ ꯂꯥꯛꯄꯗ ꯕꯣꯒꯦꯜꯅ, "ꯑꯩ, ꯉꯥꯏꯈꯣ, ꯉꯥꯏꯈꯣ꯫ ꯑꯦ, ꯅꯤꯔꯥꯆꯥꯟ, ꯅꯪ ꯑꯣꯏꯔꯦ꯫ ꯏꯕꯣ, ꯌꯨꯝꯐꯥꯎꯗ ꯌꯥꯎꯒꯦꯍꯦ꯫ ꯅꯇꯩꯃꯅꯅꯦ, ꯉꯥꯁꯦ ꯄꯣꯔꯛꯇ꯭ꯔꯦ ꯍꯥꯏꯗꯅ ꯏꯁꯧ ꯂꯥꯡꯉꯝꯃꯅꯤ꯫ ꯑꯩꯁꯨꯅꯦ, ꯏꯃꯥꯟꯅꯕ ꯈꯔꯒ ꯄꯨꯜꯂꯤꯉꯩꯗ ꯊꯦꯡꯗꯣꯛꯈ꯭ꯔꯦ꯫" ꯑꯗꯨꯝꯅ ꯍꯥꯏꯔꯛꯄꯗ ꯁꯥꯏꯀꯜ ꯊꯧꯔꯤꯕ ꯑꯗꯨꯅ, "ꯍꯣꯏ, ꯌꯥꯏꯌꯦ ꯇꯥꯃꯣ" ꯍꯥꯏꯗꯨꯅ ꯇꯣꯡꯍꯜꯂꯛꯂꯤ꯫ ꯋꯥꯔꯤ ꯁꯥꯟꯅ ꯁꯥꯟꯅ ꯂꯥꯛꯄꯅꯤꯅ ꯕꯣꯒꯦꯜ ꯀꯔꯤꯃꯠꯇ ꯈꯟꯖꯤꯜꯂꯨꯗ꯭ꯔꯦ꯫ ꯍꯧꯖꯤꯛꯇꯤ ꯃꯌꯨꯝꯒꯤ ꯊꯣꯡꯒꯥꯜ ꯌꯧꯔꯕꯗ ꯕꯣꯒꯦꯜꯁꯨ ꯂꯩꯍꯧꯔꯦ꯫ ꯃꯍꯥꯛꯀꯤ ꯌꯨꯝꯂꯣꯝꯗ ꯄꯔꯞ ꯄꯔꯞ ꯆꯪꯂꯛꯏ꯫ ꯃꯇꯝ ꯑꯗꯨꯗ ꯕꯣꯒꯦꯜꯒꯤ ꯃꯁꯥꯗ ꯀꯔꯤꯅꯣ ꯍꯥꯏꯐꯝ ꯈꯪꯗꯕ, ꯅꯤꯡꯖꯤꯡ ꯃꯥꯡꯖꯤꯡꯅꯕ ꯀꯔꯤꯒꯨꯝꯕ ꯑꯃ ꯑꯗꯨꯃꯛ ꯇꯧꯔꯤ꯫ ꯃꯇꯧ ꯑꯁꯨꯝꯅ ꯕꯣꯒꯦꯜ ꯃꯌꯨꯝ ꯌꯧꯔꯛꯂꯕꯗ ꯃꯍꯥꯛꯀꯤ ꯅꯨꯄꯤ ꯆꯅꯨꯕꯨ ꯇꯥꯟꯅꯅꯕ ꯍꯧꯔꯛꯂꯤ꯫ ꯑꯗꯨꯒ ꯊꯣꯡ ꯑꯗꯣ ꯍꯥꯡꯗꯣꯛꯑꯣ ꯍꯥꯏꯗꯨꯅ ꯀꯧꯈꯤ꯫ ꯆꯅꯨꯁꯨ ꯄꯔꯞ ꯄꯔꯞ ꯂꯥꯛꯇꯨꯅ ꯊꯣꯡ ꯑꯗꯣ ꯍꯥꯡꯗꯣꯔꯛꯂꯤ꯫ ꯃꯇꯝ ꯑꯗꯨꯗ ꯆꯅꯨꯅ, "ꯑꯗꯨꯛ ꯀꯨꯏꯔꯛꯂꯤꯕꯗꯨꯕꯨ ꯀꯔꯤꯒꯤꯅꯣ?" ꯍꯥꯏꯗꯨꯅ ꯍꯪꯉꯤ꯫ ꯕꯣꯒꯦꯜꯅ, "ꯍꯦꯔꯥ, ꯏꯟꯁꯥꯡ ꯅꯥꯄꯤ ꯃꯅꯥ ꯃꯁꯤꯡ ꯈꯔꯁꯨ ꯑꯗꯨꯛ ꯂꯩꯔꯛꯄꯩ ꯋꯥꯅꯤ, ꯑꯗꯨꯗ ꯊꯦꯡꯗꯣꯛꯈ꯭ꯔꯤꯕꯅꯤ꯫" ꯕꯣꯒꯦꯜꯅ ꯂꯩꯔꯛꯂꯤꯕꯁꯤꯡ ꯑꯗꯣ ꯆꯅꯨꯗ ꯄꯤꯁꯜꯂꯤ꯫ ꯊꯣꯡ ꯂꯣꯟꯁꯤꯜꯂꯝꯂꯒ ꯃꯈꯣꯏ ꯑꯅꯤꯗꯣ ꯆꯥꯛꯁꯪꯂꯣꯝꯗ ꯂꯥꯛꯂꯤ꯫ ꯃꯇꯝ ꯑꯗꯨꯗ ꯕꯣꯒꯦꯜꯅ ꯉꯥ ꯑꯗꯣ ꯁꯦꯝꯅꯅꯕ ꯊꯧꯔꯥꯡ ꯇꯧꯔꯛꯂꯤ꯫ ꯆꯅꯨꯁꯨ ꯃꯔꯣꯏ ꯃꯄꯥꯡ ꯁꯦꯝꯖꯤꯟꯕ ꯑꯃꯗꯤ ꯉꯥꯗ ꯍꯥꯞꯅꯅꯕ ꯍꯋꯥꯏ ꯊ꯭ꯔꯥꯛ ꯃꯀꯨ ꯈꯣꯛꯂꯤ꯫ ꯃꯇꯝ ꯑꯗꯨꯗ ꯕꯣꯒꯦꯜꯅ ꯋꯥꯔꯤ ꯑꯁꯨꯝ ꯁꯥꯔꯛꯏ, "ꯈꯪꯗ꯭ꯔꯦ, ꯍꯟꯗꯛꯇꯤꯅꯦ, ꯀꯔꯕꯥꯔ ꯇꯧꯕ ꯃꯇꯝꯗ ꯃꯥꯏ ꯄꯥꯛ ꯄꯥꯛꯇꯦ꯫ ꯀꯔꯤꯅꯣ ꯑꯇꯣꯞꯄ ꯑꯃ ꯇꯧꯕꯗꯤ ꯐꯕꯖꯥꯠꯅꯤ꯫ ꯍꯤꯡꯈꯣꯜꯗꯒꯤ ꯃꯅꯥ ꯃꯁꯤꯡ ꯊꯥꯔꯒ, ꯂꯧ ꯎꯔꯒ ꯐꯪꯂꯛꯄ ꯁꯦꯟꯐꯝ ꯃꯆꯥ ꯑꯁꯤꯅꯗꯤ ꯏꯃꯨꯡ ꯄꯨꯕꯗꯤ ꯉꯝꯂꯔꯣꯏ꯫ ꯑꯗꯨꯒꯤꯁꯨ ꯃꯊꯛꯇ ꯑꯩꯈꯣꯏꯒꯤ ꯏꯆꯥ ꯏꯁꯨ ꯍꯥꯏꯕꯗꯨꯃ ꯂꯥꯛꯂꯕꯗꯤ, ꯁꯤꯅ ꯀꯣꯟꯅꯔꯣꯏꯌꯦꯕ꯫" ꯆꯅꯨꯗꯣ ꯋꯥ ꯀꯔꯤꯁꯨ ꯉꯥꯡꯗꯦ꯫ ꯍꯋꯥꯏ ꯊ꯭ꯔꯥꯛ ꯈꯣꯛꯂꯒ ꯑꯗꯨꯃꯛ ꯂꯩꯔꯤ, ꯃꯃꯥꯏ ꯅꯣꯟꯊꯔꯒ꯫ ꯕꯨꯒꯦꯜꯗꯤ ꯃꯍꯧꯁꯥꯒꯤ ꯋꯥ ꯉꯥꯡꯒꯟꯕ ꯃꯤ ꯑꯃ ꯑꯣꯏꯕꯅꯤꯅ ꯑꯗꯨꯃꯛ ꯋꯥ ꯃꯈꯥ ꯇꯥꯔꯛꯏ꯫ "ꯑꯩꯈꯣꯏꯒꯤ ꯂꯧ ꯑꯗꯨꯛ ꯌꯥꯝꯕꯗꯣ ꯀꯩꯗꯧꯔꯨꯗꯣꯏꯅꯣ ꯑꯩꯈꯣꯏꯅ ꯎꯔꯒ? ꯃꯤꯉꯣꯟꯗꯅꯦ, ꯂꯧꯁꯥꯟ ꯄꯤꯊꯣꯛꯈ꯭ꯔꯗꯧꯅꯤ꯫ ꯃꯤꯅ ꯀꯥꯔꯛꯄ ꯂꯧꯗꯣ ꯑꯩꯈꯣꯏꯅ ꯆꯥꯔꯒ ꯂꯣꯏꯔꯦ꯫ ꯂꯧꯁꯨ ꯃꯥꯡꯗꯕ, ꯐꯧꯁꯨ ꯆꯥꯕ, ꯁꯤꯅ ꯍꯦꯟꯅ ꯐꯔꯦꯗ꯫" "ꯍꯥꯏ, ꯀꯩꯗꯧꯔꯦ? ꯋꯥ ꯂꯥꯡꯈꯩ ꯏꯉꯥꯡ ꯉꯥꯡꯗ꯭ꯔꯕꯗꯤ ꯀꯩꯗꯧꯔꯒꯦ?" ꯆꯅꯨꯗꯣ ꯕꯨꯒꯦꯜꯗ ꯇꯞꯅ ꯌꯦꯡꯂꯛꯏ, ꯑꯗꯨꯒ, "ꯈꯪꯗꯦ, ꯉꯁꯤꯁꯦ ꯏꯁꯥꯁꯦ ꯀꯩꯅꯣꯝꯃ ꯏꯇꯧ ꯇꯧꯏ꯫" "ꯍꯥꯏ, ꯀꯩꯗꯧꯔꯒꯦ ꯃꯤ? ꯀꯅꯥ ꯂꯥꯛꯂꯝꯒꯦ ꯃꯤ?" "ꯅꯠꯇꯦꯅꯦ, ꯉꯁꯥꯏꯒꯤ ꯃꯔꯨꯞꯀꯤ ꯄꯩꯁꯥꯗꯨ ꯃꯤꯅꯒ ꯍꯨꯔꯥꯟꯈ꯭ꯔꯕ꯭ꯔꯣ?" ꯆꯅꯨꯗꯣ ꯕꯨꯒꯦꯜꯗ ꯃꯨꯟꯅ ꯌꯦꯡꯂꯒ, "ꯀꯗꯥꯏꯗꯒꯤ ꯋꯥꯅꯣꯗ? ꯑꯗꯨꯗꯤ ꯃꯤꯅ ꯍꯨꯔꯥꯟ ꯉꯝꯄꯣꯟꯇꯦ꯫ ꯉꯁꯥꯏꯅꯦ, ꯑꯩꯅ ꯆꯥꯛ ꯊꯣꯡꯂꯤꯉꯩꯗ ꯅꯨꯄꯤ ꯃꯆꯥ ꯑꯃꯒꯤ ꯈꯣꯟꯖꯦꯜꯗ ꯑꯩꯕꯨ ꯀꯟꯅ ꯀꯟꯅ ꯀꯧꯔꯛꯈꯤꯕꯅꯤ꯫ ꯑꯗꯨꯗ ꯑꯩꯅ ꯀꯅꯥ ꯑꯣꯏꯔꯕꯖꯥꯠꯅꯣ ꯍꯥꯏꯗꯅ ꯃꯄꯥꯟꯗ ꯆꯦꯟꯊꯣꯛꯂꯒ ꯌꯦꯡꯂꯨꯕꯗꯗꯤ ꯀꯅꯥꯁꯨ ꯂꯩꯔꯝꯗꯕ꯫ ꯑꯗꯨꯗꯒꯤ ꯑꯃꯨꯛꯅꯦ, ꯑꯩꯅ ꯃꯄꯥꯟꯗ ꯑꯗꯨꯃꯥꯏꯅ ꯆꯦꯟꯊꯣꯛꯂꯒ ꯌꯦꯡꯂꯤꯉꯩꯗ ꯆꯥꯛꯁꯪꯂꯣꯝꯗ ꯅꯨꯄꯤ ꯃꯆꯥ ꯑꯃꯅ ꯈꯤꯛ ꯈꯤꯛ ꯅꯣꯛꯂꯒ ꯆꯦꯟꯕꯒꯤ ꯈꯣꯟꯖꯦꯜ ꯇꯥꯕꯗꯒꯤ ꯆꯥꯛꯁꯪꯂꯣꯝꯗ ꯑꯃꯨꯛ ꯆꯦꯜꯂꯛꯄ꯫ ꯑꯗꯁꯨ ꯂꯩꯔꯝꯗꯕ꯫ ꯈꯪꯗ꯭ꯔꯦ ꯉꯁꯤꯁꯦ ꯑꯩꯒꯤ ꯋꯥꯈꯜꯅꯕꯨ ꯑꯣꯏꯔꯤꯕ꯭ꯔꯥ?" ꯄꯥꯏꯔꯤꯕ ꯃꯣꯕꯥꯏꯜ ꯑꯗꯨꯗꯗꯤ, ꯊꯣꯛ ꯍꯦꯛ ꯊꯥꯡꯒꯠꯄꯒ ꯑꯉꯥꯡ ꯃꯆꯥꯒꯤ ꯚꯤꯗꯤꯑꯣ ꯉꯥꯛꯇꯅꯤ ꯅꯪꯅ ꯌꯦꯡꯉꯤꯕꯁꯤ꯫ ꯍꯥ? ꯑꯉꯥꯡ ꯃꯆꯥꯅ ꯀꯞꯄ ꯊꯦꯝꯕ, ꯑꯉꯥꯡ ꯃꯆꯥꯅ ꯅꯣꯛꯄ, ꯑꯉꯥꯡ ꯃꯆꯥꯅ ꯁꯥꯟꯅꯕ꯫ ꯑꯗꯨꯅꯗꯤ ꯅꯪꯒꯤ ꯋꯥꯈꯜꯗ ꯀꯔꯤꯗ ꯆꯨꯔꯤ ꯄꯥꯔꯤ ꯄꯪꯎꯗ ꯎꯔꯛꯄ ꯇꯥꯕꯅꯤ꯫ ꯑꯁꯦ, ꯑꯁꯦ꯫ ꯑꯉꯥꯡ ꯃꯆꯥꯒꯤꯅꯦ, ꯌꯦꯡꯕꯗꯨ ꯈꯔ ꯍꯜꯂꯨ꯫ ꯅꯈꯣꯏ ꯑꯩꯈꯣꯏꯒꯤꯁꯨ ꯅꯣꯡꯃ ꯅꯠꯇ꯭ꯔꯒ ꯅꯣꯡꯃꯗꯤ ꯁꯨꯡꯁꯣꯏ ꯁꯣꯏꯗꯅ ꯏꯆꯥ ꯍꯥꯏꯕꯗꯨ ꯂꯩꯔꯛꯈꯤꯒꯗꯧꯔꯤꯕꯅꯤ꯫ ꯋꯥꯈꯜꯁꯨ ꯄꯥꯛꯅ ꯄꯤꯛꯊꯒꯅꯨ ꯀꯣ, ꯑꯁꯥ ꯃꯥꯡꯒꯅꯨꯀꯣ꯫ ꯁꯦ, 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 ꯉꯥ ꯁꯦꯝꯕꯁꯤ ꯑꯗꯨꯝ ꯂꯣꯏꯁꯤꯜꯂꯛꯂꯦꯁꯦ꯫ ꯕꯨꯒꯦꯜꯅ ꯁꯦꯝꯂꯤꯕ ꯉꯥꯗꯣ ꯆꯅꯨꯗ ꯄꯤꯁꯤꯜꯂꯤ꯫ ꯆꯅꯨꯁꯨ ꯍꯣꯏ ꯍꯥꯏꯗꯨꯅ ꯊꯣꯡ ꯊꯥꯛꯅꯅꯕ ꯁꯦꯝ ꯁꯥꯈ꯭ꯔꯦ꯫ ꯃꯇꯝ ꯑꯗꯨꯗ ꯕꯣꯒꯦꯜꯅ, "ꯏꯆꯦ, ꯑꯩꯁꯤ ꯍꯤꯁꯥꯞ ꯑꯃ ꯍꯣꯠꯀꯗꯕ ꯂꯩꯕꯅꯤꯅꯦ꯫" ꯑꯗꯨꯝꯅ ꯐꯨꯛ ꯍꯧꯒꯠꯈꯤꯒꯦ ꯇꯧꯕꯗ ꯆꯅꯨꯅ, "ꯀꯗꯥꯏꯗꯅꯣ ꯆꯠꯀꯦ ꯇꯧꯔꯤꯕꯗꯨꯕꯣ? ꯉꯥꯏꯍꯥꯛꯇ ꯏꯅꯥꯛꯁꯤꯗ ꯂꯩꯕꯁꯤꯕꯨ ꯍꯩꯅꯗꯕ꯭ꯔꯕ?" "ꯏꯍꯦ, ꯂꯩꯒꯗꯧꯔꯤꯕꯅꯤꯅꯦ꯫ ꯕꯣꯏ ꯑꯝꯇꯪ ꯀꯣꯂꯣꯝ ꯑꯝꯇꯪ ꯂꯧꯔꯨꯈꯤꯒꯦꯗꯅ ꯇꯧꯕꯅꯤ꯫" ꯑꯁꯨꯝꯅ ꯍꯥꯏꯔꯝꯂꯒ ꯄꯣꯒꯦꯜ ꯄꯔꯞ ꯄꯔꯞ ꯆꯠꯈꯤ꯫ ꯑꯗꯨꯒ ꯃꯍꯥꯛꯀꯤ ꯀꯥ ꯌꯧꯔꯛꯂꯕꯗ ꯕꯣꯏ ꯀꯣꯂꯣꯝ ꯂꯧꯊꯣꯛꯇꯨꯅ ꯄꯔꯞ ꯄꯔꯞ ꯆꯅꯨꯒꯤ ꯃꯅꯥꯛꯇ ꯂꯥꯛꯂꯤ꯫ ꯃꯇꯝ ꯑꯗꯨꯗ ꯆꯅꯨꯅ, "ꯁꯦ, ꯁ꯭ꯋꯥꯏꯗ ꯑꯣꯏꯅ ꯐꯝꯂꯣꯁꯦ, ꯆꯥꯛ ꯊꯤꯔꯛꯂꯒꯦ꯫" "ꯍꯥ? ꯎꯊꯨꯡꯒ ꯊꯨꯏꯗ ꯅꯪꯒꯤ ꯆꯥꯛꯁꯦ꯫" "ꯀꯔꯤꯅꯣ? ꯉꯥ ꯊꯣꯡꯕꯕꯨ ꯀꯌꯥꯝ ꯀꯨꯏꯗꯣꯔꯤꯅꯣ?" "ꯍꯣꯏꯗ, ꯍꯣꯏꯗ꯫" ꯑꯁꯨꯝꯅ ꯍꯥꯏꯔꯒ ꯄꯣꯒꯦꯜꯅ ꯕꯣꯏ ꯑꯗꯣ ꯐꯥꯛꯇꯣꯛꯇꯨꯅ ꯍꯤꯡꯁꯥꯞ ꯑꯃ ꯍꯣꯠꯂꯤꯕꯅꯤ ꯍꯥꯏꯗꯨꯅ ꯒꯣꯔꯣ ꯒꯣꯔꯣ ꯏꯔꯤ꯫ ꯆꯅꯨꯅ ꯀꯔꯤꯒꯤ ꯍꯤꯡꯁꯥꯞꯅꯣ ꯍꯥꯏꯗꯨꯅ ꯍꯪꯉꯤ꯫ ꯕꯣꯒꯦꯜꯅ ꯂꯧꯒꯤ ꯍꯤꯡꯁꯥꯞꯅꯤ ꯍꯥꯏꯗꯨꯅ ꯑꯗꯨ ꯈꯨꯝꯃꯤ꯫ ꯆꯅꯨꯁꯨ ꯊꯣꯏꯅ ꯍꯦꯟꯅ ꯈꯟꯖꯤꯜꯂꯨꯗꯦ꯫ ꯃꯍꯥꯛꯀꯤ ꯏꯟꯖꯥꯡ ꯑꯗꯣ ꯊꯣꯡꯕ ꯂꯣꯏꯁꯤꯟꯅꯕ ꯌꯥꯝꯅ ꯀꯟꯅ ꯍꯣꯠꯅꯔꯤ, ꯄꯨꯈꯝ ꯇꯦꯡꯅ ꯇꯦꯡꯅ꯫ ꯃꯇꯝ ꯑꯗꯨꯗ ꯕꯣꯒꯦꯜꯅ ꯇꯧꯔꯤꯕꯁꯤꯗꯤ ꯍꯤꯡꯁꯥꯞ ꯍꯣꯠꯄ ꯑꯣꯏꯔꯝꯗ꯭ꯔꯦ꯫ ꯃꯍꯥꯛꯅ ꯀꯅꯥꯒꯨꯝꯕ ꯅꯨꯄꯤ ꯑꯃꯒꯤ ꯁꯛꯇꯝꯕꯨ ꯌꯥꯝꯅ ꯃꯥꯟꯕ ꯅꯠꯇ꯭ꯔꯒꯁꯨ ꯃꯍꯥꯛꯅꯤ ꯍꯥꯏꯕ ꯋꯥꯈꯜꯗ ꯈꯜꯂꯒ ꯌꯦꯛꯂꯤꯕꯅꯤ꯫ ꯑꯗꯨꯝꯅ ꯌꯦꯛꯂꯒ ꯃꯍꯥꯛꯅ ꯃꯅꯥꯛꯇ ꯌꯥꯝꯅ ꯃꯆꯤꯟ ꯇꯨꯝꯕ ꯄꯣꯠꯁꯛ ꯑꯃꯁꯨ ꯌꯨꯡꯗꯨꯅ ꯌꯦꯛꯂꯒ ꯊꯝꯂꯤ꯫ ꯃꯍꯥꯛꯅ ꯌꯦꯛꯂꯤꯕ ꯅꯨꯄꯤ ꯑꯁꯤꯒꯤ ꯃꯕꯨꯛꯁꯨ ꯀꯪꯗꯨꯅ, ꯍꯥꯏꯕꯗꯤ ꯃꯤꯔꯣꯜꯗꯨꯅ ꯃꯍꯥꯛ ꯂꯩꯕꯒꯤ ꯁꯛꯇꯝꯅꯤ ꯌꯦꯛꯂꯤꯕꯁꯤ꯫ ꯃꯗꯨ ꯎꯕꯗ ꯕꯣꯒꯦꯜ ꯅꯣꯛꯐꯦꯠ ꯇꯧꯗꯨꯅ, "ꯇꯣ, ꯁꯤ ꯑꯣꯏꯗꯤ ꯐꯣꯜ ꯇꯥꯔꯦꯗꯅ꯫" ꯑꯁꯨꯝꯅ ꯂꯩꯊꯣꯔꯛꯄꯗ ꯆꯅꯨꯅ, "ꯂꯣꯏꯔꯕ꯭ꯔꯣ? ꯆꯥꯅꯅꯕ ꯇꯧꯔꯁꯤ꯫" ꯃꯍꯥꯛꯅ ꯂꯥꯏ ꯌꯦꯛꯈꯤꯕꯗꯨ ꯀꯌꯥꯝ ꯀꯨꯏꯔꯕꯒꯦ ꯍꯥꯏꯕ ꯕꯣꯒꯦꯜ ꯃꯁꯥꯅ ꯈꯪꯖꯍꯧꯗ꯭ꯔꯦ꯫ ꯆꯅꯨꯗꯤ ꯆꯥꯛꯇꯨ ꯊꯤꯗꯣꯛꯂꯒ ꯕꯣꯒꯦꯜꯒꯤ ꯃꯃꯥꯡꯗ ꯊꯝꯗꯨꯅ ꯐꯅ ꯀꯨꯏꯅ ꯂꯩꯔꯨꯔꯕ ꯖꯥꯠꯅꯤ꯫ ꯕꯣꯒꯦꯜꯅ, "ꯏꯍꯤ, ꯆꯥꯛ ꯊꯥꯡꯇꯣꯔꯛꯄꯒꯁꯤ ꯑꯃꯠꯇ ꯍꯦꯛ ꯈꯪꯍꯧꯗꯦꯗ꯫" ꯑꯁꯨꯝꯅ ꯍꯥꯏꯔꯒ ꯃꯈꯨꯠ ꯃꯁꯥ ꯍꯥꯝꯗꯣꯛꯇꯨꯅ ꯆꯥꯛꯇꯣ ꯐꯖꯅ ꯆꯥꯈꯤ꯫ ꯆꯅꯨꯅ ꯕꯣꯒꯦꯜꯗ "ꯍꯥꯎꯕ꯭ꯔꯣ?" ꯍꯥꯏꯗꯨꯅ ꯍꯪꯉꯤ꯫ ꯕꯣꯒꯦꯜꯅ, "ꯌꯥꯝꯅ ꯍꯥꯎꯏ, ꯀꯨꯏꯅ ꯆꯥꯗꯕꯗꯨꯅꯔ ꯈꯪꯗ꯭ꯔꯦ" ꯍꯥꯏꯗꯨꯅ ꯃꯇꯩ ꯃꯅꯥꯎꯗꯣ ꯅꯣꯛ ꯅꯣꯛꯇꯨꯅ ꯆꯥꯛ ꯑꯗꯣ ꯆꯥꯃꯤꯟꯅꯈꯤ꯫ ꯃꯇꯝꯗꯤ ꯍꯧꯈ꯭ꯔꯦ, ꯑꯍꯤꯡꯒꯤ ꯃꯇꯝ ꯑꯣꯏꯔꯛꯂꯦ꯫ ꯆꯅꯨꯗꯣ ꯏꯁꯤ ꯁꯤꯅ ꯌꯥꯝꯅ ꯅꯨꯡꯉꯥꯏꯅ ꯇꯨꯝꯂꯤ꯫ ꯕꯣꯒꯦꯜꯗꯤ ꯇꯨꯝꯕꯒ ꯌꯥꯕ ꯅꯠꯇꯦ꯫ ꯆꯅꯨꯒꯤ ꯃꯃꯥꯡꯗ ꯑꯗꯨꯛ ꯇꯨꯝꯁꯤꯟꯅꯔꯤꯕ ꯍꯥꯏꯕꯗꯨꯅꯤ꯫ ꯃꯁꯤꯒꯤ ꯃꯇꯨꯡ ꯕꯣꯒꯦꯜꯗꯣ ꯇꯞꯅ ꯍꯧꯒꯠꯂꯛꯂꯤ, ꯑꯗꯨꯒ ꯉꯁꯥꯏ ꯃꯍꯥꯛꯅ ꯀꯩꯊꯦꯜꯗꯒꯤ ꯂꯩꯈꯤꯕ ꯍꯩꯀꯛ, ꯃꯣꯔꯣꯛ ꯑꯉꯥꯡꯕ ꯑꯃꯗꯤ ꯁꯨꯔꯤ, ꯄꯣꯠꯂꯝ ꯑꯍꯨꯝ ꯑꯁꯤ ꯄꯥꯏꯗꯨꯅ ꯃꯄꯥꯜꯗ ꯄꯔꯞ ꯄꯔꯞ ꯊꯣꯔꯛꯂꯤ꯫ ꯑꯁꯨꯝ ꯂꯥꯛꯄꯅ ꯃꯍꯥꯛꯀꯤ ꯊꯣꯡꯒꯥꯜ ꯂꯥꯟꯊꯣꯔꯛꯂꯒ ꯊꯣꯡꯒꯥꯜꯒꯤ ꯋꯥꯡꯃꯗ ꯂꯩꯔꯤꯕ ꯁꯤꯖꯤꯟꯅꯗ꯭ꯔꯕ ꯄꯨꯈ꯭ꯔꯤ ꯑꯗꯨꯒꯤ ꯀꯥꯆꯤꯜ ꯑꯃꯗ ꯇꯞꯅ ꯆꯪꯁꯤꯜꯂꯛꯂꯤ꯫ ꯑꯗꯨꯝꯅ ꯇꯧꯔꯕ ꯃꯇꯨꯡꯗ ꯃꯍꯥꯛ ꯅꯤꯡꯊꯤꯅ ꯐꯝꯊꯔꯤ꯫ ꯃꯐꯝ ꯑꯁꯦ ꯃꯍꯥꯛꯅ ꯂꯥꯏ ꯁꯥꯟꯅꯅꯕꯒꯤꯗꯃꯛꯇ ꯁꯦꯡꯗꯣꯛꯂꯒ ꯃꯐꯝ ꯆꯥꯅ ꯊꯝꯈ꯭ꯔꯕꯅꯤ꯫ ꯃꯐꯝ ꯑꯗꯨꯗ ꯕꯨꯒꯦꯜ ꯇꯞꯅ ꯐꯝꯊꯔꯛꯏ, ꯑꯗꯨꯒ ꯍꯥꯟꯅꯗꯒꯤ ꯍꯧꯅ ꯊꯧꯔꯥꯡ ꯇꯧꯗꯨꯅ ꯂꯩꯔꯕ ꯂꯥ ꯑꯃꯗ ꯀꯔꯤ ꯀꯔꯤꯅꯣ ꯄꯣꯠꯂꯝ ꯆꯩꯔꯝ ꯈꯔ ꯍꯥꯞꯇꯨꯅ ꯊꯦꯟꯗꯨꯅ ꯊꯝꯂꯤ, ꯑꯗꯨꯒ ꯂꯥꯏꯒꯤ ꯂꯥꯏꯁꯣꯟ ꯁꯣꯟꯗꯨꯅ ꯂꯥꯏ ꯀꯧꯊꯣꯔꯛꯂꯤ꯫ ꯑꯗꯨꯝꯅ ꯀꯧꯊꯣꯛꯂꯕ ꯃꯇꯨꯡꯗ ꯕꯣꯒꯦꯜꯅ ꯂꯥꯛꯂꯤꯕ ꯂꯥꯏꯁꯤꯡ ꯑꯗꯨꯗ ꯍꯥꯏꯔꯤ, "ꯃꯐꯝ ꯑꯁꯤꯗ ꯑꯩꯅ ꯇꯧꯔꯤꯕ ꯈꯨꯗꯤꯡꯃꯛ ꯑꯁꯤ ꯌꯥꯏꯐꯕꯤꯒꯤ ꯃꯁꯥꯗ ꯇꯦꯡꯕꯥꯡꯍꯜꯂꯨ꯫ ꯀꯔꯤꯒꯨꯝꯕ ꯃꯉꯣꯟꯗ ꯇꯦꯡꯕꯥꯜꯂꯕꯗꯤ ꯑꯩꯅ ꯇꯧꯔꯤꯕ ꯑꯁꯤ ꯃꯍꯩ ꯌꯥꯟꯒꯗꯧꯔꯤꯕꯅꯤ꯫ ꯊꯕꯛ ꯑꯁꯤꯃꯛ ꯅꯈꯣꯏꯅ ꯑꯩꯒꯤ ꯏꯇꯦꯡ ꯄꯥꯡꯗꯨꯅ ꯄꯥꯡꯊꯣꯛꯀꯗꯕꯅꯤ꯫ ꯅꯠꯇꯕ ꯊꯣꯛꯂꯕꯗꯤ ꯅꯈꯣꯏꯁꯨ ꯑꯋꯥꯐꯝꯗ ꯇꯥꯒꯗꯧꯔꯤꯕꯅꯤ꯫ ꯑꯩ ꯑꯁꯤ ꯀꯅꯥꯅꯣ ꯍꯥꯏꯕ ꯅꯈꯣꯏ ꯈꯪꯂꯕ ꯅꯠꯇ꯭ꯔꯣ?" ꯑꯗꯨꯝꯅ ꯂꯥꯎꯔꯛꯄꯗ ꯃꯅꯥꯛ ꯑꯗꯨꯗ ꯂꯩꯔꯤꯕ ꯇꯤꯃꯨ ꯂꯥꯏꯃꯨꯁꯤꯡ ꯇꯨꯃꯤꯟ ꯇꯨꯃꯤꯟ ꯂꯩꯅꯩ꯫ ꯕꯣꯒꯦꯜ ꯊꯕꯛ ꯍꯧꯔꯒꯦ ꯈꯜꯂꯗꯨꯅ ꯃꯍꯥꯛꯅ ꯄꯥꯏꯔꯤꯕ ꯁꯣꯔꯤ ꯑꯗꯨꯗ ꯃꯨꯟꯅ ꯌꯦꯡꯉꯤ, ꯑꯗꯨꯒ ꯂꯩꯋꯥ ꯈꯔꯁꯨ ꯁꯣꯜꯂꯤ꯫ ꯑꯁꯨꯝꯅ ꯂꯩꯋꯥ ꯁꯣꯟꯕ ꯍꯦꯛ ꯂꯣꯏꯕꯒ ꯉꯁꯥꯏꯒꯤ ꯃꯣꯔꯣꯛ ꯑꯇꯦꯛꯄ ꯑꯉꯥꯡꯕꯗꯣ ꯆꯕꯠ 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 ꯂꯥꯎꯅ ꯁꯣꯏꯕ ꯍꯧꯔꯛꯏ꯫ ꯑꯗꯨꯝꯅ ꯁꯣꯏꯔꯛꯂꯕ ꯃꯇꯨꯡꯗ ꯃꯐꯝ ꯆꯥꯅ ꯑꯃꯨꯛ ꯊꯝꯈ꯭ꯔꯦ꯫ ꯏꯀꯣꯟ ꯀꯣꯟꯕꯗꯅ ꯍꯩꯀꯛ ꯑꯗꯣ ꯇꯥꯞ ꯄꯥꯏꯈꯠꯂꯤ꯫ ꯍꯩꯀꯛ ꯑꯗꯨꯗ ꯃꯨꯔꯨꯝ ꯃꯨꯔꯨꯝ ꯂꯩꯋꯥ ꯈꯔ ꯁꯣꯜꯂꯒ, "ꯍꯦ ꯍꯩꯀꯛ, ꯑꯩꯅ ꯄꯤꯔꯤꯕ ꯁꯤꯟꯊꯥ ꯑꯁꯤ ꯅꯍꯥꯛꯅ ꯄꯥꯡꯒꯗꯕꯅꯤ꯫ ꯎꯔꯦꯗꯅ, ꯊꯥꯡ ꯁꯣꯔꯤꯅ ꯍꯧꯖꯤꯛ ꯀꯛꯈꯤꯕꯗꯣ ꯃꯣꯔꯣꯛꯇꯣ꯫ ꯑꯗꯨꯅ ꯃꯍꯥꯛꯀꯤ ꯃꯁꯥꯗꯣ, ꯃꯕꯨꯛꯇꯣ ꯃꯣꯔꯣꯛꯀꯨꯝꯅ ꯂꯦꯡꯍꯟꯒꯗꯕꯅꯤ, ꯁꯥꯍꯟꯒꯗꯕꯅꯤ꯫ ꯑꯗꯨꯗꯨꯒ ꯑꯩꯅ ꯄꯥꯏꯔꯤꯕ ꯍꯩꯀꯛ ꯑꯁꯤꯒꯤ ꯃꯆꯤꯟ ꯇꯨꯝꯕ ꯇꯤꯡꯈꯪ ꯑꯁꯤꯕꯨꯅ ꯂꯦꯡꯕ ꯊꯤꯟꯕ ꯇꯧꯍꯟꯒꯗꯕꯅꯤ꯫ ꯑꯩꯅ ꯍꯥꯏꯔꯤꯕꯁꯤꯡ ꯑꯁꯤ ꯃꯊꯧ ꯄꯥꯡꯊꯣꯛꯀꯗꯕꯅꯤ꯫ ꯁꯦ, ꯁꯦ, ꯁꯦ꯫ ꯎꯅ ꯁꯥꯕ ꯃꯤꯇꯝ ꯑꯁꯤꯒ ꯑꯩꯅ ꯄꯥꯏꯔꯤꯕ ꯁꯔꯨꯅ ꯁꯥꯕ ꯃꯤꯇꯝ ꯑꯁꯤꯒ ꯀꯔꯛ ꯀꯔꯛ ꯂꯥꯛꯅ ꯄꯨꯟꯁꯤꯜꯂꯕꯅꯤ꯫ ꯃꯔꯝ ꯑꯁꯤꯅ ꯃꯍꯥꯛ ꯀꯔꯤꯃꯠꯇ ꯂꯦꯡꯕ ꯑꯣꯠꯄ ꯉꯝꯗꯗꯨꯅ ꯆꯩꯅꯥꯈꯣꯜ ꯈꯥꯡꯂꯒ ꯂꯩꯒꯗꯧꯔꯤꯕꯅꯤ꯫ ꯁꯦ, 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 ꯍꯧꯔꯕꯅꯤ ꯍꯩ ꯁ꯭ꯋꯥ!" ꯑꯁꯨꯝꯅ ꯕꯣꯒꯦꯜꯅ ꯁ꯭ꯋꯥ ꯍꯦꯛ ꯍꯥꯏꯈꯤꯕꯒ ꯌꯥꯏꯐꯕꯤ ꯈꯪꯂꯥꯎ ꯂꯥꯎꯈꯠꯂꯛꯂꯤ꯫ ꯌꯥꯏꯐꯕꯤꯅ ꯑꯗꯨꯝꯅ ꯈꯪꯂꯥꯎ ꯂꯥꯎꯈꯠꯂꯛꯄ ꯑꯗꯨꯗ ꯃꯍꯥꯛꯀꯤ ꯃꯅꯥꯛꯇ ꯇꯨꯝꯂꯤꯕ ꯃꯄꯨꯔꯣꯏꯕꯗꯣ ꯈꯪꯄ꯭ꯔꯦꯛ ꯈꯪꯗꯨꯅ, "ꯀꯩꯗꯧꯔꯒꯦ ꯌꯥꯏꯐꯕꯤ?" ꯍꯥꯏꯗꯨꯅ ꯃꯃꯥꯏ ꯑꯣꯟꯁꯤꯜꯂꯛꯂꯤ꯫ ꯌꯥꯏꯐꯕꯤꯗꯣ ꯃꯁꯥꯗꯣ ꯂꯦꯡꯕ ꯊꯤꯟꯕ ꯇꯧꯔꯤ, ꯍꯨꯃꯥꯡ ꯀꯥꯡꯈꯠꯂꯦ ꯍꯥꯏꯗꯨꯅ ꯀꯣꯏꯂꯥꯎ ꯂꯥꯎꯈꯠꯂꯛꯂꯤ꯫ ꯑꯗꯨꯕꯨ ꯃꯍꯥꯛꯀꯤ ꯃꯈꯨꯠ ꯃꯁꯥꯗꯤ ꯑꯃꯠꯇ ꯍꯥꯏꯗꯦ꯫ ꯐꯗ꯭ꯔꯥꯛ ꯇꯥꯗꯨꯅ ꯑꯗꯨꯃꯛ ꯆꯞ ꯇꯤꯡꯂꯒ ꯂꯩꯔꯤꯕꯅꯤ꯫ ꯃꯇꯝ ꯑꯗꯨꯗ ꯌꯥꯏꯐꯕꯤꯒꯤ ꯃꯄꯨꯔꯣꯏꯕꯗꯣ ꯇꯧꯐꯝ ꯈꯪꯗꯗꯨꯅ "ꯀꯩꯗꯧꯔꯒꯦ, ꯀꯩꯗꯧꯔꯒꯦ?" ꯍꯥꯏꯕꯁꯤꯗꯅꯤ ꯍꯪꯂꯤꯕ꯫ ꯃꯌꯥꯝꯁꯨ ꯄꯥꯈꯠꯅꯗꯨꯅ ꯆꯦꯟꯁꯤꯜꯂꯛꯂꯤ꯫ ꯌꯥꯏꯐꯕꯤꯗꯤ ꯁꯣꯝꯗ ꯃꯕꯨꯛꯇꯣ ꯊꯤꯟꯕ ꯂꯦꯡꯕ ꯇꯧꯔꯤ ꯍꯥꯏꯗꯨꯅ ꯀꯣꯏꯂꯥꯎ ꯂꯥꯎꯔꯤ, ꯑꯗꯨꯒ ꯃꯁꯥ ꯄꯨꯝꯅꯃꯛ ꯑꯁꯦ ꯃꯕꯨꯛ ꯑꯗꯨꯁꯨ ꯄ꯭ꯔꯣꯛ ꯄ꯭ꯔꯣꯛ ꯆꯥꯛꯂꯤ, ꯃꯁꯥ ꯑꯁꯤꯁꯨ ꯄ꯭ꯔꯣꯛ ꯄ꯭ꯔꯣꯛ ꯆꯥꯛꯂꯤ ꯍꯥꯏꯗꯨꯅ ꯑꯗꯨꯝꯅ ꯍꯥꯏꯅꯔꯤꯉꯩ ꯃꯇꯝ ꯑꯗꯨꯗ ꯌꯥꯏꯐꯕꯤꯒꯤ ꯃꯌꯥꯗꯒꯤꯁꯨ ꯏ ꯂꯦꯞꯄ ꯂꯩꯇꯅ ꯖꯣꯔꯣ ꯖꯣꯔꯣ ꯑꯣꯊꯔꯛꯂꯤ꯫ ꯇꯧꯔꯤꯕꯁꯤꯗ ꯃꯌꯥꯝꯗꯣ ꯄꯥꯈꯠꯅꯔꯗꯨꯅ ꯍꯣꯁꯄꯤꯇꯥꯜꯗ ꯄꯨꯕꯅ ꯐꯒꯅꯤ ꯍꯥꯏꯗꯨꯅ ꯌꯥꯏꯐꯕꯤꯕꯨ ꯍꯣꯁꯄꯤꯇꯥꯜꯗ ꯄꯨꯔꯛꯂꯤ꯫ ꯃꯇꯝ ꯑꯗꯨꯗ ꯌꯥꯏꯐꯕꯤꯗꯣ ꯍꯣꯁꯄꯤꯇꯥꯜ ꯆꯠꯅꯕꯒꯤ ꯂꯝꯕꯤꯗꯨꯗ ꯃꯍꯥꯛ ꯀꯟꯅ ꯀꯟꯅ ꯂꯥꯎꯔꯤꯕꯅꯤ꯫ ꯑꯗꯨꯒ ꯃꯍꯥꯛꯀꯤ ꯃꯕꯨꯛ ꯃꯅꯨꯡ ꯑꯁꯤꯗ ꯀꯔꯤꯒꯨꯝꯕ ꯌꯥꯝꯅ ꯀꯟꯕ ꯋꯥꯏꯈꯨꯒꯨꯝꯕ ꯅꯠꯇ꯭ꯔꯒꯁꯨ ꯀꯔꯤꯒꯨꯝꯕ ꯖꯤꯕ ꯑꯃ ꯆꯪꯂꯒ ꯆꯔꯞ ꯆꯔꯞ ꯆꯞꯈꯥꯏꯔꯛꯄꯒꯨꯝ ꯅꯥꯔꯦ ꯍꯥꯏꯗꯨꯅ ꯀꯣꯏꯂꯥꯎ ꯂꯥꯎꯔꯤ꯫ ꯑꯗꯨꯃ ꯂꯥꯎꯔꯛꯄꯗꯨꯗ ꯃꯌꯥꯝꯁꯨ ꯇꯧꯐꯝ ꯈꯪꯗ꯭ꯔꯦ꯫ ꯎꯆꯤꯟ ꯅꯥꯆꯤꯟ ꯍꯧꯖꯤꯛ ꯍꯣꯁꯄꯤꯇꯥꯜꯗ ꯌꯥꯏꯐꯕꯤꯗꯣ ꯌꯧꯔꯛꯂꯤ꯫ ꯃꯇꯝ ꯑꯗꯨꯗ ꯗꯣꯛꯇꯔꯅ ꯌꯥꯏꯐꯕꯤꯕꯨ ꯀꯔꯤ ꯇꯧꯔꯕꯖꯥꯠꯅꯣ ꯍꯥꯏꯗꯨꯅ ꯌꯦꯡꯕ ꯌꯥꯕ ꯌꯦꯡꯈꯤ, ꯑꯗꯨꯕꯨ ꯀꯔꯤ ꯑꯃꯠꯇꯗꯤ ꯇꯧꯕ ꯎꯗꯦ꯫ ꯃꯈꯣꯏꯅ ꯑꯦꯛꯁꯔꯦ ꯂꯧꯗꯨꯅ, ꯑꯜꯇ꯭ꯔꯥꯁꯥꯎꯟ ꯂꯧꯗꯨꯅ ꯌꯦꯡꯕ ꯌꯥꯕ ꯌꯦꯡꯂꯤ, ꯑꯗꯨꯕꯨ ꯀꯔꯤꯃꯠꯇ ꯔꯤꯖꯜ ꯐꯪꯗ꯭ꯔꯤ꯫ ꯑꯗꯨꯕꯨ ꯌꯥꯏꯐꯕꯤꯗꯤ ꯋꯥꯕ ꯍꯦꯟꯃꯟꯈꯤꯕꯅ ꯑꯗꯨꯃꯛ ꯋꯥꯈꯜ ꯇꯥꯈꯤꯗ꯭ꯔꯦ꯫ ꯌꯥꯏꯐꯕꯤꯅ ꯋꯥꯈꯜ ꯇꯥꯈꯤꯗꯕ ꯑꯁꯤꯗ ꯃꯌꯥꯝꯁꯨ ꯂꯣꯏꯅꯃꯛ ꯄꯥꯈꯠꯅꯩ꯫ ꯃꯗꯨꯒꯤ ꯃꯇꯨꯡ ꯕꯣꯒꯦꯜꯅ, "ꯌꯥꯔꯦ, ꯃꯁꯤ ꯉꯩ ꯂꯥꯛꯅꯔꯕꯗꯤ꯫ ꯀꯔꯤꯅꯣ, ꯈꯔ ꯂꯥꯞꯅ ꯂꯩꯈꯤꯕꯒꯨꯝ ꯇꯧꯏꯗ꯫ ꯃꯣꯏ ꯍꯣꯁꯄꯤꯇꯥꯜꯗ ꯁꯣꯏꯗꯅꯃꯛꯀꯤ ꯄꯨꯈꯠꯂꯝꯂꯒꯅꯤ꯫ ꯀꯂꯛꯀꯤ ꯄꯦꯜꯂꯤ꯫ ꯁꯤꯅꯤ, ꯆꯦꯡ ꯄꯨꯔꯒ ꯆꯦꯡꯁꯤꯡ, ꯏ ꯄꯨꯔꯒ ꯏ ꯁꯤꯡꯕ ꯇꯥꯕꯅꯤ꯫ ꯐꯔꯦ, ꯉꯁꯤꯒꯤꯗꯤ ꯁ꯭ꯋꯥꯏꯗ ꯂꯣꯏꯁꯤꯜꯂꯒꯦ꯫ ꯍꯌꯦꯡ ꯑꯃꯨꯛ ꯂꯥꯛꯅꯔꯒꯦ꯫" ꯑꯁꯨꯝꯅ ꯕꯣꯒꯦꯜꯗꯣ ꯃꯍꯥꯛꯅ ꯇꯧꯔꯤꯕ ꯊꯕꯛꯇꯣ ꯂꯣꯏꯁꯤꯜꯂꯝꯂꯒ ꯃꯌꯨꯝꯂꯣꯝꯗ ꯍꯟꯈ꯭ꯔꯦ꯫ ꯃꯇꯝꯁꯤ ꯅꯣꯡꯉꯥꯜꯂꯝꯗꯥꯏ ꯄꯨꯡ 3 ꯈꯔ ꯍꯦꯜꯂꯕꯅꯤ꯫ ꯕꯣꯒꯦꯜꯗꯣ ꯃꯌꯨꯝ ꯌꯧꯅꯕ ꯄꯔꯞ ꯄꯔꯞ ꯑꯗꯨꯃꯛ ꯍꯜꯂꯛꯄꯅ ꯃꯥꯒꯤ ꯃꯌꯨꯝ ꯌꯧꯔꯛꯀꯗꯧꯔꯤ꯫ ꯃꯇꯝ ꯑꯗꯨꯗ ꯑꯍꯤꯡ ꯍꯧꯒꯠꯂꯒ ꯂꯂꯣꯟ ꯏꯇꯤꯛ ꯆꯠꯄ ꯂꯂꯣꯟꯕꯤꯁꯤꯡ ꯕꯣꯒꯦꯜꯒ ꯊꯦꯡꯅꯩ꯫ ꯃꯇꯝ ꯑꯗꯨꯗ ꯂꯂꯣꯟꯕꯤꯁꯤꯡ ꯑꯗꯨꯅ, "ꯍꯩꯃꯥ, ꯕꯣꯒꯦꯜ, ꯅꯪꯗꯤ ꯀꯗꯥꯏ ꯆꯠꯂꯨꯔꯤꯕꯅꯣꯅꯦ?" ꯑꯗꯨꯝꯅ ꯍꯪꯂꯛꯄꯗ ꯕꯣꯒꯦꯜꯅ, "ꯑꯁꯤꯗ ꯋꯥꯀꯤꯡ ꯆꯠꯂꯨꯔꯤꯕꯅꯤ꯫ ꯃꯌꯥꯝꯗꯤ ꯑꯣꯟꯊꯣꯛꯅꯕꯨ ꯌꯥꯍꯧ ꯊꯦꯡꯈ꯭ꯔꯦꯗ꯫" ꯕꯣꯒꯦꯜꯗꯣ ꯐꯥꯒꯤ ꯖꯨꯒꯥꯏ ꯇꯧꯔꯝꯂꯒ ꯆꯠꯈ꯭ꯔꯤ꯫ ꯃꯇꯝ ꯑꯗꯨꯗ ꯂꯂꯣꯟꯕ ꯆꯠꯂꯤꯕ ꯂꯂꯣꯟꯕꯤ ꯅꯨꯄꯤꯁꯤꯡ ꯑꯗꯨꯅ, "ꯀꯔꯤꯅꯣꯅꯦ ꯕꯣꯒꯦꯜꯁꯤꯕꯣ? ꯑꯁꯨꯛ ꯉꯟꯅ ꯋꯥꯀꯤꯡ ꯆꯠꯂꯤꯕꯁꯤꯕꯣ? ꯃꯥꯒꯤꯁꯤ ꯊꯕꯛ ꯑꯃ ꯂꯩꯕ ꯑꯣꯏꯔꯝꯒꯅꯤ꯫" ꯑꯗꯨꯝꯅ ꯃꯌꯥꯝꯗꯣ ꯑꯃꯒ ꯑꯃꯒ ꯋꯥꯔꯤ ꯁꯥꯟꯅꯔꯒ ꯂꯂꯣꯟꯕꯤꯁꯤꯡ ꯑꯗꯣ ꯃꯐꯝ, ꯒꯥꯔꯤ ꯈꯥꯝꯐꯝ, ꯒꯥꯔꯤꯒꯤ ꯄꯥꯔꯀꯤꯡ ꯑꯗꯨ ꯇꯝꯅ ꯆꯠꯈ꯭ꯔꯤ꯫ ꯃꯈꯣꯏꯒꯤ ꯈꯨꯜ ꯑꯁꯤꯒꯤ ꯑꯣꯏꯅ ꯂꯂꯣꯟꯕꯤꯁꯤꯡꯅ ꯂꯥꯛꯂꯒ ꯉꯥꯏꯐꯝ ꯖꯒꯥ ꯑꯃ ꯂꯩꯔꯤ, ꯃꯗꯨ ꯐꯥꯎꯅꯤ ꯃꯈꯣꯏꯅ ꯆꯠꯀꯗꯧꯔꯤꯕꯁꯤ꯫ ꯃꯗꯨꯗꯒꯤ ꯑꯃꯨꯛ ꯒꯥꯔꯤꯅ ꯑꯃꯨꯛ ꯄꯨꯈꯤꯒꯗꯧꯔꯤꯕꯅꯤ꯫ ꯃꯁꯤꯒꯤ ꯃꯇꯨꯡ ꯕꯣꯒꯦꯜꯁꯨ ꯃꯌꯨꯝ ꯌꯧꯔꯛꯂꯗꯨꯅ ꯃꯍꯥꯛꯀꯤ ꯅꯨꯄꯤ ꯈꯪꯍꯟꯗꯕꯤꯗ ꯇꯨꯃꯤꯟꯅ ꯇꯨꯝꯕ ꯁꯥꯔꯒ ꯂꯩꯈ꯭ꯔꯦ꯫ ꯁꯣꯝꯗ ꯅꯥꯀꯜ ꯑꯃꯗꯅ ꯌꯥꯏꯐꯕꯤꯗꯣ ꯈꯔ ꯍꯟꯊꯔꯛꯇꯨꯅ ꯍꯧꯖꯤꯛꯇꯤ ꯗꯣꯛꯇꯔꯅ ꯃꯄꯨꯡ ꯐꯥꯅ ꯂꯥꯌꯦꯡ ꯆꯠꯊꯔꯤ꯫ ꯀꯩꯁꯨ ꯊꯣꯏꯗꯣꯛꯄꯁꯨ ꯂꯩꯇ꯭ꯔꯤ꯫ ꯌꯥꯏꯐꯕꯤꯁꯨ ꯈꯔ ꯐꯒꯠꯂꯛꯂꯤ, ꯋꯥꯈꯜ ꯇꯥꯔꯛꯂꯤ꯫ ꯀꯔꯤ ꯇꯧꯔꯛꯂꯤꯕꯅꯣ ꯍꯥꯏꯗꯨꯅ ꯍꯪꯕꯗ ꯌꯥꯏꯐꯕꯤꯅ, "ꯑꯩꯁꯨ ꯀꯔꯤꯃꯠꯇ ꯈꯪꯍꯧꯗꯦ꯫ ꯄꯨꯛꯁꯦ ꯈꯪꯅꯥ ꯅꯥꯔꯛꯄꯅꯤ, ꯑꯗꯨꯒ ꯏꯁꯥ ꯄꯨꯝꯅꯃꯛꯁꯦ ꯁꯤꯡꯂꯥꯏ ꯍꯧꯕꯗꯧꯅ ꯄꯪꯁꯥꯗ ꯁꯥꯏ, ꯑꯗꯨꯒ ꯄꯨꯛ ꯑꯁꯤꯁꯨ ꯃꯣꯔꯣꯛ ꯁꯥꯕꯒꯤ ꯑꯗꯨꯃꯥꯏꯅ ꯌꯥꯝꯅ ꯆꯥꯛꯏ, ꯑꯗꯨꯒ ꯃꯅꯨꯡ ꯑꯁꯤꯗ ꯀꯔꯤꯒꯨꯝꯕ ꯄꯣꯠꯁꯛ ꯑꯃꯅ, ꯇꯤꯟ ꯀꯥꯡ ꯖꯤꯕ ꯑꯃꯅ ꯃꯍꯨꯠ ꯃꯍꯨꯠ ꯍꯨꯠꯇꯠꯂꯛꯇꯨꯅ ꯃꯆꯦꯠ ꯃꯆꯦꯠ ꯆꯞꯊꯠꯂꯛꯄꯒꯨꯝ ꯑꯩꯒꯤ ꯏꯁꯥꯗ ꯑꯅꯥꯕ ꯐꯥꯎꯏ꯫ ꯑꯗꯨꯅ ꯑꯩ ꯍꯥꯏꯐꯝ ꯈꯪꯈꯤꯗꯕꯅꯤ, ꯇꯧꯐꯝ ꯈꯪꯈꯤꯗꯕꯅꯤ" ꯍꯥꯏꯗꯨꯅ ꯇꯝꯃꯤ꯫ ꯇꯧꯔꯤꯕ ꯑꯁꯤꯗ ꯗꯣꯛꯇꯔꯁꯨ ꯀꯔꯤꯅ ꯑꯣꯏꯍꯜꯂꯤꯕ ꯖꯥꯠꯅꯣ ꯍꯥꯏꯕꯗꯣ ꯉꯥꯏꯍꯥꯛꯇꯪꯗꯤ ꯃꯈꯣꯏꯁꯨ ꯉꯥꯎꯔꯤꯕꯅꯤ꯫ ꯑꯗꯨꯕꯨ ꯀꯔꯤꯃꯠꯇ ꯃꯈꯣꯏꯅ ꯔꯤꯖꯜ ꯐꯪꯗ꯭ꯔꯕꯗ ꯌꯨꯝꯗ ꯑꯣꯏꯅ ꯂꯩꯔꯨꯔꯣ ꯍꯥꯏꯗꯨꯅ ꯗꯤꯆꯥꯔꯖ ꯇꯧꯔꯛꯂꯤ꯫ ꯌꯥꯏꯐꯕꯤꯗꯣ ꯃꯌꯨꯝꯂꯣꯝꯗ ꯍꯜꯂꯛꯇꯨꯅ ꯄꯣꯊꯥꯗꯨꯅ ꯂꯩꯔꯤ꯫ ꯁꯣꯝꯗꯅ ꯀꯝꯗꯧꯔꯤ? ꯕꯣꯒꯦꯜꯗꯣ ꯑꯌꯨꯛ ꯉꯟꯇꯥ ꯌꯥꯍꯧꯔꯛꯂꯤ꯫ ꯃꯇꯝꯁꯦ ꯅꯣꯡ ꯄꯨꯡꯉꯥꯟ ꯉꯥꯜꯂꯕꯅꯤ꯫ ꯕꯣꯒꯦꯜꯅ ꯌꯥꯍꯧꯔꯛꯄ ꯃꯇꯝꯗ ꯆꯅꯨꯗꯤ ꯂꯩꯔꯝꯗ꯭ꯔꯦ꯫ ꯃꯍꯥꯛꯇꯤ ꯉꯟꯇꯥ ꯍꯧꯒꯠꯇꯨꯅ ꯑꯌꯨꯛꯀꯤ ꯊꯕꯛ ꯏꯪꯈꯥꯡ ꯇꯧꯈ꯭ꯔꯕꯅꯤ꯫ ꯕꯣꯒꯦꯜꯅ ꯃꯄꯥꯟ ꯊꯣꯛꯂꯛꯄ ꯃꯇꯝꯗ ꯃꯈꯣꯏ ꯅꯤꯄꯥ ꯑꯍꯨꯝ ꯃꯔꯤ ꯌꯥꯝꯅ ꯐꯤꯡꯅ ꯕꯣꯒꯦꯜꯒꯤ ꯃꯌꯨꯝꯗ ꯂꯥꯛꯂꯤ꯫ ꯃꯁꯥꯁꯤꯡ ꯑꯗꯨꯗ ꯑꯁꯥꯎꯕꯒꯤ ꯃꯃꯤꯁꯨ ꯇꯥꯕꯒꯨꯝ ꯇꯧꯏ꯫ ꯃꯗꯨ ꯎꯕꯗ ꯕꯣꯒꯦꯜꯅ, "ꯍꯩ, ꯀꯩꯅꯣꯅꯦꯍꯦ? ꯉꯔꯥꯡ ꯑꯩꯅ ꯌꯥꯏꯐꯕꯤꯗ ꯇꯧꯈꯤꯕ ꯊꯕꯛꯇꯨ ꯃꯣꯏ ꯃꯥꯏꯕꯁꯤꯡ ꯇꯥꯟꯅꯔꯒ ꯈꯪꯈ꯭ꯔꯕ ꯖꯥꯠꯂꯥ? ꯌꯥꯝꯅ ꯁꯥꯎꯅꯕꯨ ꯂꯥꯛꯏꯅꯦ꯫" ꯃꯤꯄꯥꯏ ꯊꯕꯥꯏꯅ ꯂꯩꯔꯤꯉꯩ ꯆꯪꯂꯛꯂꯤꯕꯁꯤꯡ ꯑꯗꯨꯅ, "ꯑꯦ, ꯑꯥꯗ ꯂꯩꯔꯦꯅꯦ꯫" ꯑꯗꯨꯝꯅ ꯍꯥꯏꯔꯛꯄꯗ ꯕꯣꯒꯦꯜ ꯆꯦꯟꯈꯤꯁꯤ ꯀꯗꯥꯏ, ꯂꯩꯁꯤ ꯀꯗꯥꯏ, ꯅꯤꯡꯖꯤꯡ ꯃꯥꯡꯖꯤꯡ ꯂꯩꯔꯤ꯫ ꯁꯨꯃꯥꯡꯗ ꯌꯧꯁꯤꯜꯂꯛꯂꯕꯗ ꯂꯥꯛꯂꯤꯕ ꯃꯤꯑꯣꯏꯁꯤꯡ ꯑꯗꯨꯅ, "ꯏꯕꯨꯡꯉꯣ ꯕꯣꯒꯦꯜ, ꯑꯃꯨꯛꯀ ꯊꯣꯛꯂꯛꯎꯕ꯫" ꯑꯗꯨꯝꯅ ꯍꯥꯏꯔꯛꯄꯗ ꯕꯣꯒꯦꯜꯗꯣ ꯌꯥꯝꯅ ꯇꯞꯅ ꯊꯣꯛꯂꯛꯏ꯫ ꯑꯗꯨꯗꯨꯒ, "ꯀꯩꯗꯧꯕꯤꯔꯕꯒꯦ? ꯀꯩꯀꯩ ꯌꯥꯎꯔꯕꯒꯦ?" "ꯑꯦ ꯏꯕꯨꯡꯉꯣ, ꯑꯇꯩ ꯑꯃꯠꯇ ꯅꯠꯇꯦ ꯁꯤ꯫ ꯅꯠꯇꯦ, ꯅꯪꯒ ꯂꯧꯇꯥꯏꯅꯔꯤꯕꯗꯨꯕꯨ ꯑꯩꯒꯅꯦꯕ, ꯅꯠꯇ꯭ꯔꯣ?" "ꯍꯣꯏ, ꯍꯣꯏ, ꯃꯥꯅꯤ ꯇꯥꯗ꯫" "ꯌꯦꯡꯉꯨꯅꯦ, ꯑꯗꯨꯒ ꯌꯦꯡꯉꯨꯅꯦ, ꯂꯧꯇꯥꯏꯅꯔꯤꯕ ꯅꯪ ꯐꯥꯎꯕ ꯏꯁꯤꯡ ꯂꯩꯇ꯭ꯔꯕ ꯀꯥꯟ ꯑꯗꯨꯗ ꯑꯩꯉꯣꯟꯗꯒꯤ ꯑꯃꯨꯛ ꯃꯥꯅ ꯂꯧꯊꯣꯛꯏꯕꯅꯤ꯫ ꯑꯗꯨꯒ ꯑꯩꯅ ꯍꯥꯏꯔꯨꯕ ꯃꯇꯝꯗ ꯕꯣꯒꯦꯜꯅ ꯂꯧ ꯍꯥꯏꯗꯅ ꯂꯧꯔꯤꯕꯅꯤ꯫ ꯅꯪꯕꯨ ꯃꯉꯣꯟꯗ ꯍꯥꯏꯈꯤꯕ꯭ꯔꯣ?" "ꯑꯦ, ꯀꯔꯤꯅꯣꯗ ꯇꯥꯗ? ꯑꯩꯗꯤ ꯀꯅꯥꯝꯇꯗ ꯏꯁꯤꯡ ꯂꯧ ꯈꯣꯠꯂꯨ ꯍꯥꯏꯈꯤꯗꯦꯗ꯫ ꯑꯩ ꯐꯥꯎꯕ ꯏꯁꯤꯡ ꯂꯩꯇꯗꯅ ꯆꯤꯔꯒ ꯍꯤꯡꯉꯤꯉꯩꯁꯤꯗ꯫" "ꯇꯣ, ꯑꯗꯨꯅꯤ ꯑꯩꯅꯗꯤ ꯍꯥꯏꯕꯅꯦꯕ, ꯍꯥ? ꯉꯁꯥꯏ ꯍꯥꯏꯗ꯭ꯔꯣ? ꯕꯣꯒꯦꯜꯒꯤ ꯂꯧꯐꯝꯗꯨ ꯏꯁꯤꯡ ꯂꯩꯇꯗꯅ ꯃꯥꯐꯥꯎꯗꯤ ꯏꯁꯤꯡ ꯋꯥꯔꯤꯕꯅꯤ, ꯆꯤꯊꯧ ꯀꯩꯁꯨ ꯍꯥꯏꯔꯝꯃꯣꯏ ꯍꯥꯏꯗꯅ ꯅꯪꯅ ꯉꯁꯥꯏ ꯑꯩꯉꯣꯟꯗ ꯅꯪꯅ ꯃꯔꯩ ꯌꯦꯠꯈꯤꯕ ꯇꯥꯏ꯫" ꯑꯁꯨꯝꯅ ꯂꯥꯛꯂꯤꯕ ꯅꯨꯄꯥꯁꯤꯡꯗꯣ ꯄꯪꯐꯨꯗ ꯐꯨꯅꯈꯠꯂꯛꯂꯤ꯫ ꯇꯧꯔꯤꯕꯁꯤꯗ ꯕꯣꯒꯦꯜꯅ ꯈꯥꯝꯗꯣꯛꯅꯕ ꯌꯥꯝꯅ ꯀꯟꯅ ꯍꯣꯠꯅꯔꯤ꯫ ꯑꯗꯨꯝꯅ ꯐꯅ ꯀꯟꯅ ꯍꯣꯠꯅꯔꯕꯁꯨ ꯉꯝꯂꯛꯇꯕꯗꯒꯤ ꯃꯐꯝ ꯑꯗꯨꯗ ꯌꯨꯝꯂꯣꯟ ꯀꯩꯔꯣꯟꯅꯕꯁꯤꯡ ꯃꯊꯪ ꯃꯊꯪ ꯆꯪꯁꯤꯜꯂꯛꯇꯨꯅ ꯃꯤꯌꯥꯝ ꯇꯤꯜꯂꯔꯤ꯫ ꯑꯗꯨꯒ ꯃꯤꯌꯥꯝ ꯇꯤꯜꯂꯕꯅꯤꯅ ꯐꯨꯅꯔꯤꯕꯗꯨꯁꯨ ꯈꯥꯝꯗꯣꯛꯂꯤ꯫ ꯀꯔꯤ ꯃꯔꯝꯒꯤꯅꯣ ꯍꯥꯏꯗꯨꯅ ꯍꯪꯅꯔꯛꯄꯗ, ꯂꯧꯒꯤ ꯏꯁꯤꯡꯒꯤꯅꯤ ꯍꯥꯏꯕꯗꯣ ꯈꯪꯅꯔꯛꯄꯗꯒꯤ, "ꯃꯁꯤꯗꯤ ꯁ꯭ꯋꯥꯏꯗ ꯇꯧꯒꯗꯕ ꯕꯤꯆꯥꯔ ꯅꯠꯇꯦ, ꯂꯥꯛꯑꯣ" ꯍꯥꯏꯗꯨꯅ ꯄꯨꯊꯣꯛꯅꯈ꯭ꯔꯤ꯫ ꯕꯣꯒꯦꯜꯗꯣ ꯃꯍꯥꯛꯇꯤ ꯁꯣꯔ ꯆꯥꯅꯤꯡ ꯇꯥꯅ ꯍꯣꯟꯗꯣꯛꯏ꯫ ꯃꯊꯃꯣꯏꯗ ꯈꯟꯖꯩ, "ꯍꯤꯁ, ꯑꯩꯗꯤ ꯑꯩꯅ ꯉꯔꯥꯡ ꯇꯧꯈꯤꯕ ꯊꯕꯛ ꯑꯗꯨꯒꯤ ꯐꯨꯕ ꯆꯩꯕ ꯂꯥꯛꯂꯤꯕ ꯅꯤꯡꯉꯨꯔꯦ꯫ ꯁꯤꯔꯝꯅꯤꯗ꯫" ꯋꯥꯈꯜ ꯑꯁꯤ ꯈꯜꯂꯒ ꯕꯣꯒꯦꯜꯗꯣ ꯏꯃꯨꯡꯗ ꯆꯪꯈꯤꯒꯦ ꯇꯧꯔꯛꯄꯗ ꯆꯅꯨꯅ, "ꯑꯃꯨꯛꯇ ꯉꯥꯏꯈꯨꯑꯣ꯫" "ꯑꯍꯥ, ꯀꯩꯗꯧꯔꯦ?" ꯑꯗꯨꯝꯅ ꯍꯥꯏꯔꯛꯄꯗ ꯆꯅꯨꯅ, "ꯀꯔꯤꯅꯣ ꯍꯧꯖꯤꯛ ꯈꯟꯅꯔꯝꯂꯤꯕꯗꯨꯕꯣ?" ꯑꯗꯨꯝꯅ ꯍꯪꯂꯛꯄꯗꯨꯗ ꯕꯣꯒꯦꯜꯅ ꯋꯥꯔꯤ ꯄꯨꯝꯅꯃꯛ ꯇꯝꯃꯤ꯫ ꯆꯅꯨꯁꯨ, "ꯑꯣ, ꯑꯣ, ꯑꯗꯨꯒꯤ ꯑꯣꯏꯔꯦ꯫" ꯑꯁꯨꯝꯅ ꯍꯥꯏꯔꯒ ꯃꯍꯥꯛ ꯏꯃꯨꯡꯗ ꯑꯗꯨꯃꯛ ꯆꯪꯈ꯭ꯔꯦ꯫ ꯆꯅꯨꯗꯣ ꯉꯁꯤꯒꯤ ꯋꯥꯉꯥꯡ ꯑꯗꯨꯗ ꯕꯣꯒꯦꯜꯗ ꯀꯔꯤꯒꯨꯝꯕ ꯑꯃ ꯆꯤꯡꯅꯕ ꯂꯩꯔꯦ ꯍꯥꯏꯕꯁꯤ ꯕꯣꯒꯦꯜꯅ ꯈꯪꯖꯈꯤ꯫ ꯃꯍꯥꯛꯅ ꯆꯠꯂꯝꯗꯥꯏꯗ ꯑꯗꯨꯒꯤ ꯑꯣꯏꯔꯦ ꯍꯥꯏꯔꯝꯂꯤꯕꯗꯨ ꯃꯍꯥꯛꯅ ꯀꯔꯤꯒꯨꯝꯕ ꯑꯃ ꯈꯜꯂꯨꯔꯦ ꯍꯥꯏꯕꯅꯤ꯫ ꯃꯍꯥꯛꯅ ꯈꯜꯂꯨꯔꯤꯕꯗꯣ ꯑꯣꯟꯅꯔꯝꯕꯗꯨꯗꯅꯤ ꯑꯗꯨꯒꯤ ꯑꯣꯏꯔꯦ ꯍꯥꯏꯔꯝꯂꯒ ꯆꯪꯈ꯭ꯔꯤꯕꯗꯣ꯫ ꯑꯁꯤꯒꯨꯝꯂꯕ ꯕꯣꯒꯦꯜꯒꯤ ꯋꯥꯈꯜ ꯑꯁꯤꯅ ꯃꯍꯥꯛ ꯐꯨꯝꯕꯪꯅꯗꯨꯅ ꯂꯩꯔꯤ꯫ ꯋꯥꯏ ꯁꯤꯠꯀꯦ ꯍꯥꯏꯗꯨꯅ ꯁꯨꯝꯆꯤꯠ ꯂꯧꯊꯣꯛꯂꯨꯔꯦ, ꯑꯗꯨꯒ ꯁꯨꯃꯥꯡ ꯋꯥꯏ ꯁꯤꯠꯄ ꯍꯧꯔꯛꯏ꯫ ꯃꯇꯝ ꯑꯗꯨꯗ ꯆꯅꯨꯗꯣ ꯄꯔꯞ ꯄꯔꯞ ꯑꯃꯨꯛ ꯊꯣꯛꯂꯛꯂꯒ, "ꯍꯩꯃꯥ, ꯋꯥꯏꯗꯤ ꯑꯩꯅ ꯉꯁꯥꯏꯅ ꯁꯤꯠꯈ꯭ꯔꯕꯅꯤ꯫" ꯕꯨꯒꯦꯜꯅ, "ꯑꯣ, ꯐꯔꯦꯗ, ꯑꯗꯨꯗꯤ ꯍꯤꯡꯈꯣꯜ ꯉꯥꯛꯇ ꯁꯨꯔꯨꯈꯤꯒꯦ꯫" ꯑꯁꯨꯝꯅ ꯍꯥꯏꯔꯛꯄꯗ ꯆꯅꯨꯅ, "ꯀꯔꯤꯅꯣ ꯍꯥꯏꯔꯤꯕꯁꯤꯕꯨ, ꯃꯥꯏ ꯃꯤꯠꯀ ꯑꯃꯠꯇ ꯇꯥꯔꯔꯣꯏꯗ꯭ꯔꯣ?" "ꯑꯩꯕꯣ? ꯍꯣꯏꯅꯦ, ꯀꯥꯎꯕꯨ ꯀꯥꯎꯏꯗ꯫" ꯑꯁꯨꯝꯅ ꯍꯥꯏꯔꯒ ꯃꯅꯤꯡꯂꯣꯝꯗ ꯑꯃꯨꯛ ꯆꯠꯈ꯭ꯔꯦ꯫ ꯃꯇꯝ ꯑꯗꯨꯗ ꯆꯅꯨꯅ, "ꯀꯔꯤꯅꯣ ꯃꯁꯤꯒꯤ ꯅꯨꯄꯥ ꯑꯁꯤꯅ ꯍꯟꯗꯛ ꯃꯔꯛ ꯇꯧꯔꯛꯂꯤꯕꯁꯤꯕꯣ?" ꯆꯅꯨꯅ ꯃꯨꯔꯨꯝ ꯃꯨꯔꯨꯝ ꯁꯣꯜꯂꯒ ꯂꯩꯍꯧꯔꯤꯕꯗꯨ ꯕꯨꯒꯦꯜ ꯇꯥꯏ, ꯑꯗꯨꯕꯨ ꯍꯟꯅ ꯌꯦꯡꯂꯨꯗ꯭ꯔꯦ꯫ ꯃꯍꯥꯛ ꯃꯅꯤꯡꯂꯣꯝꯗ ꯑꯗꯨꯃꯛ ꯂꯥꯛꯂꯤ꯫ ꯃꯍꯥꯛꯅ ꯃꯅꯤꯡꯂꯣꯝꯗ ꯂꯥꯛꯄ ꯃꯇꯝꯗ ꯃꯈꯣꯏꯒꯤ ꯌꯨꯝꯒꯤ ꯃꯅꯤꯡꯗ ꯍꯩꯗꯣꯛꯇꯨꯅ ꯊꯝꯕ ꯆꯥꯛ ꯏꯁꯤꯡ ꯃꯌꯥꯝꯗꯣ, ꯂꯨꯈꯥ ꯀꯣꯝꯗ ꯂꯩꯕꯁꯤꯡ ꯑꯗꯣ ꯍꯨꯏ ꯈꯔꯅ ꯆꯥꯔꯒ ꯂꯩꯔꯤ꯫ ꯑꯗꯨꯒ ꯃꯅꯥꯛꯇꯅ ꯇꯨꯃꯤꯟꯅ ꯇꯥꯁꯤꯜꯂꯒ ꯎ ꯑꯃꯒꯤ ꯃꯈꯣꯡꯗ ꯍꯧꯗꯣꯡ ꯑꯃꯨꯕꯤ ꯑꯃ ꯅꯥꯄꯤ ꯃꯔꯛ ꯑꯗꯨꯗ ꯀꯨꯜꯂꯒ ꯍꯨꯏꯁꯤꯡ ꯑꯗꯨꯅ ꯆꯥꯔꯤꯕꯗꯣ ꯌꯦꯡꯂꯒ ꯂꯩꯔꯤꯕꯗꯨ ꯕꯨꯒꯦꯜꯅ ꯎꯔꯤ꯫ ꯕꯨꯒꯦꯜꯅ, "ꯉꯔꯥꯡ ꯁꯥ ꯉꯥ ꯑꯩꯈꯣꯏꯒꯤ ꯈꯔ ꯁꯦꯝꯕꯗꯨꯒꯤ ꯂꯪꯊꯣꯛꯈꯤꯕꯗꯨ ꯆꯥꯔꯤꯕ ꯑꯣꯏꯔꯤꯅꯤ ꯇꯧꯔꯤꯁꯤ꯫ ꯑꯦ, ꯃꯁꯤꯗ ꯍꯧꯗꯣꯡ ꯑꯃꯨꯕꯤ ꯑꯃꯅ ꯃꯨꯟꯅ ꯌꯦꯡꯉꯒ ꯂꯩꯔꯤꯕꯁꯤꯅ ꯀꯔꯤꯒꯤ ꯑꯣꯏꯔꯤꯕꯖꯥꯠꯅꯣ? ꯃꯥꯗꯤ ꯆꯥꯕ ꯌꯥꯎꯗꯦꯅꯦ꯫ ꯃꯥꯒꯤꯁꯤ ꯍꯨꯏꯁꯤꯡꯁꯤ ꯆꯠꯈ꯭ꯔꯀꯥꯟꯗ ꯆꯥꯒꯦꯅ ꯈꯟꯕ ꯑꯣꯏꯔꯝꯒꯅꯤ꯫" ꯑꯗꯨꯝꯅ ꯈꯜꯂꯒ ꯃꯃꯥꯏ ꯃꯃꯤꯠ ꯇꯥꯕꯗꯣ ꯂꯣꯏꯔꯦ꯫ ꯑꯗꯨꯒ ꯂꯩꯊꯣꯔꯛꯄꯗꯗꯤ ꯍꯧꯗꯣꯡ ꯑꯃꯨꯕꯤꯗꯣ ꯂꯩꯔꯝꯗ꯭ꯔꯦ꯫ ꯃꯇꯝ ꯑꯗꯨꯗ ꯕꯨꯒꯦꯜ ꯁ꯭ꯋꯥꯏ ꯂꯥꯎꯏ꯫ ꯋꯥꯔꯤ ꯑꯁꯤꯒꯤ ꯑꯍꯨꯝꯁꯨꯕ ꯇꯥꯡꯀꯛ ꯃꯇꯥꯡ ꯑꯁ꯭ꯋꯥꯏꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫